Welcome back to my channel. ꯈꯪꯗꯔꯦ ꯑꯗꯨꯗꯤ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯑꯌꯨꯛ ꯉꯟꯇꯥꯒꯤ ꯀꯣ, ꯄꯨꯡ 7ꯀꯤ ꯀ꯭ꯂꯥꯁ ꯑꯝꯇ ꯂꯧꯈꯤꯒꯦ꯫ ꯑꯇꯣꯞꯄ ꯑꯣꯖꯥꯒꯤꯅꯦꯕꯀꯣ, ꯃꯥ ꯊꯕꯛ ꯆꯠꯈꯤꯗ꯭ꯔꯣꯕ, PROꯒꯤ ꯇ꯭ꯔꯦꯅꯤꯡ꯫ ꯑꯗꯨꯅ ꯑꯝꯇ ꯂꯧꯕꯤꯌꯣꯅ ꯍꯥꯏꯕꯀꯣ꯫ ꯁꯨꯃꯥꯏꯅ ꯇꯧꯅꯕꯁꯤꯅꯁꯨ ꯍꯌꯦꯡ ꯑꯩꯒꯤꯗꯨꯁꯨ ꯑꯗꯨꯝ, ꯑꯩꯒꯤꯁꯨ ꯑꯗꯨꯝ ꯊꯕꯛ ꯑꯆꯤꯟꯕ ꯂꯩꯕ ꯌꯥꯎꯔꯤꯀꯣ, ꯑꯗꯨꯝ ꯇꯧꯅꯩꯌꯦꯕꯀꯣ, ꯍꯥꯏꯅꯩꯌꯦꯕꯀꯣ꯫ ꯑꯗꯨꯅ ꯑꯃꯨꯛ ꯍꯌꯦꯡ ꯃꯥꯅ ꯑꯃꯨꯛ ꯑꯩꯒꯤ ꯀ꯭ꯂꯥꯁꯇ ꯑꯃꯨꯛ ꯂꯧꯒꯗꯕ꯫ ꯑꯗꯨꯅ ꯄꯨꯡ 7ꯒꯤ ꯀ꯭ꯂꯥꯁ ꯑꯣꯏꯕꯀꯣ, ꯐꯥꯔꯁ ꯄꯦꯔꯦꯗ꯫ ꯑꯗꯣ ꯍꯧꯖꯤꯛ 7:40, 6:45 ꯇꯥꯈ꯭ꯔꯦ꯫ ꯈꯔ ꯉꯟꯅ ꯍꯧꯒꯠꯄꯅꯤ꯫ ꯑꯗꯣ ꯑꯌꯨꯛꯀꯤ ꯁꯤꯟꯊꯥ ꯃꯌꯥꯝ ꯇꯧꯔꯤꯉꯩꯗꯕꯀꯣ, ꯑꯃ ꯑꯃ ꯇꯧꯔꯤꯉꯩꯗꯕ ꯍꯦꯛꯇ ꯌꯥꯗꯦ꯫ ꯂꯣꯏꯔꯦ꯫ 6:45 ꯀꯣ꯫ ꯂꯥꯛꯑꯣ, ꯆꯠꯂꯁꯤ꯫ ꯑꯁ, ꯋꯥ꯫ ꯂꯩꯆꯤꯟ ꯊꯥ ꯂꯩꯔꯝꯃꯦꯍꯦ꯫ ꯉꯁꯤꯗꯤ ꯂꯩꯆꯤꯟ ꯐꯖ ꯊꯥ ꯂꯩꯔꯝꯃꯦꯍꯦ꯫ ꯂꯩꯆꯤꯟ ꯐꯖ ꯊꯥ ꯂꯩꯔꯝꯃꯦꯕ꯫ ꯍꯥꯡꯉꯦ꯫ ꯍꯣꯏ, ꯑꯩ ꯑꯗꯨꯝ ꯄꯨꯡ 8 ꯈꯔ ꯑꯗꯨꯋꯥꯏꯗ ꯑꯗꯨꯝ ꯂꯥꯛꯀꯅꯤꯌꯦ꯫ ꯍꯣꯏ, ꯌꯥꯏ, ꯌꯥꯏ꯫ ꯑꯗꯨꯅ ꯍꯣꯔꯦꯟ ꯑꯩꯅ ꯀ꯭ꯂꯥꯁ ꯍꯜꯂꯛꯑꯒꯅꯦ, ꯄꯨꯡ 8:30 ꯁ꯭ꯋꯥꯏꯗ ꯊꯕꯛ ꯑꯃꯨꯛ ꯆꯠꯀꯗꯕꯀꯣ꯫ ꯑꯁ, ꯑꯩꯗꯤ ꯉꯁꯥꯏꯗꯒꯤ, ꯍꯥꯏꯗꯤ, ꯑꯌꯨꯛꯀꯤ ꯁꯤꯟꯊꯥ ꯃꯌꯥꯝ ꯇꯧꯔꯤꯉꯩꯗꯀꯣ, ꯈꯟꯕꯨ ꯈꯜꯂꯨꯗꯦꯅꯦ, ꯍꯥꯟꯅ ꯂꯩꯆꯤꯟ ꯊꯥꯔꯝꯒꯅꯦꯅ꯫ ꯐꯖꯅ ꯃꯝꯃꯤꯌꯦ, ꯚꯤꯖꯤꯕꯤꯂꯤꯇꯤꯒꯤ ꯆꯥꯡꯁꯦ ꯋꯥꯠꯂꯦ꯫ ꯂꯩꯆꯤꯟ ꯊꯥꯔꯁꯨ ꯑꯩꯗꯤ ꯑꯅꯣꯛꯁꯦ ꯎꯞꯇꯗꯤ ꯌꯥꯗꯦ, ꯅꯠꯇ꯭ꯔꯗꯤ ꯌꯥꯔꯦꯀꯣ, ꯁꯨꯛꯇꯣꯛꯑꯒ ꯃꯤꯠꯁꯦ ꯂꯩꯔꯅꯦꯕꯀꯣ꯫ ꯁꯉꯥꯏꯄ꯭ꯔꯧ ꯑꯁ꯭ꯋꯥꯏꯗꯒꯤꯗꯤ ꯍꯧꯖꯤꯛꯄꯨꯗꯤ ꯀꯩꯁꯥꯝꯄꯥꯠ ꯌꯧꯁꯜꯂꯛꯑꯦꯕꯀꯣ꯫ ꯁꯉꯥꯏꯄ꯭ꯔꯧ ꯁ꯭ꯋꯥꯏꯗꯒꯤꯗꯤ ꯇꯣ ꯑꯥꯗ ꯅꯨꯃꯤꯠ ꯊꯣꯛꯂꯛꯏꯁꯦ, ꯁꯨꯃꯥꯏꯅ ꯅꯨꯃꯤꯠ ꯊꯣꯛꯂꯛꯑꯒ ꯑꯩꯈꯣꯏꯒꯤ ꯅꯨꯃꯤꯠ ꯃꯉꯥꯜ ꯐꯪꯍꯧꯔꯦꯕ꯫ ꯑꯩꯈꯣꯏ ꯑꯗꯨꯋꯥꯏꯈꯛ ꯑꯣꯏꯔꯦ ꯂꯩꯆꯤꯟ ꯅꯨꯡꯇꯤꯒꯤ ꯊꯥꯔꯤꯁꯦ꯫ ꯀ꯭ꯂꯥꯁ ꯂꯣꯏꯔꯒ ꯍꯧꯖꯤꯛ ꯌꯨꯝꯗ ꯍꯜꯂꯛꯑꯦ, ꯌꯧꯗꯣꯔꯦ꯫ 8 ꯃꯤꯅꯤꯠ 10 ꯆꯠꯂꯦꯕꯀꯣ꯫ ꯑꯗꯣ ꯑꯩꯈꯣꯏ ꯘꯔꯤ ꯌꯧꯔꯦ꯫ ꯘꯔꯤ ꯁ꯭ꯋꯥꯏꯗꯗꯤ ꯑꯗꯨꯝ ꯂꯩꯆꯤꯟ ꯊꯥꯔꯒ ꯑꯗꯨꯝ ꯂꯩꯔꯝꯃꯤ꯫ ꯍꯧꯖꯤꯛ ꯌꯨꯝꯗ ꯌꯧꯔꯛꯑꯦ꯫ ꯀ꯭ꯂꯥꯁ ꯂꯣꯏꯔꯒ ꯍꯜꯂꯛꯑꯦ꯫ Good morning. Good morning. Good morning, guys. Welcome back to my channel. ꯈꯪꯗ꯭ꯔꯦ ꯍꯥꯏꯔꯗꯤ welcome back ꯍꯥꯏꯔꯣ꯫ Welcome back. ꯍꯥꯏꯔꯣ꯫ Well. Welcome back. ꯈꯪꯗ꯭ꯔꯦ꯫ To my channel. To. ꯈꯪꯗ꯭ꯔꯦ꯫ Welcome back to my channel. To my channel. Good. ꯇꯥꯃꯣꯗ ꯍꯣꯔꯦꯟ ꯃꯃꯥ ꯂꯩꯇ꯭ꯔꯀꯥꯟꯗ ꯐꯨꯗꯠꯁꯦꯕ꯫ ꯃꯥꯅ ꯍꯥꯏꯔꯣ? ꯀꯩꯒꯤꯅꯣ? ꯀꯩꯒꯤ ꯐꯨꯗꯨꯕ ꯇꯥꯃꯣꯁꯦ? ꯍꯥ? ꯂꯝ ꯍꯦꯟꯕꯒꯤ? ꯐꯖꯩ꯫ ꯃꯃꯥ ꯂꯩꯀꯥꯟꯗ ꯐꯨꯗꯠꯁꯦ꯫ ꯀꯅꯥꯗ ꯍꯥꯏꯅꯣ ꯃꯥꯅ? ꯃꯄꯨꯗ꯫ ꯑꯣꯀꯦ꯫ ꯑꯕꯨꯡꯉꯣ, ꯍꯣꯔꯦꯟꯅꯦ, ꯑꯕꯨꯡꯉꯣ, ꯑꯕꯨꯡꯉꯣ, ꯍꯣꯔꯦꯟꯅꯦ꯫ ꯍꯣꯔꯦꯟ ꯃꯥꯁꯨ ꯐꯨꯗꯠꯁꯤꯀꯣ, ꯑꯕꯨꯡꯉꯣ꯫ ꯃꯥꯁꯨ ꯍꯣꯔꯦꯟ꯫ ꯑꯗꯨꯒ ꯉꯁꯤꯁꯤꯅ ꯏꯆꯥꯅꯨꯄꯥꯒꯤ ꯄꯔꯤꯈꯥ ꯍꯥꯏꯗꯣꯛꯄ ꯅꯨꯃꯤꯠ, ꯉꯁꯤꯒ ꯍꯌꯦꯡꯒꯗ ꯂꯧ ꯂꯥꯛꯑꯣꯅ ꯍꯥꯏꯔꯛꯄꯅꯦꯕ, ꯔꯤꯄꯣꯔꯠ ꯀꯥꯔꯠꯇꯣ꯫ ꯑꯗꯣ ꯍꯣꯔꯦꯟ ꯆꯠꯂꯒ ꯑꯗꯨꯝ ꯂꯧꯊꯣꯛꯎꯔꯅꯤ, ꯍꯌꯦꯡꯒꯤ ꯊꯕꯛ ꯈꯥꯛꯑꯔꯣꯏ꯫ ꯐꯖꯩ꯫ 8:30 ꯇꯥꯈ꯭ꯔꯦ꯫ ꯐꯖꯕꯅꯦ ꯌꯦꯡꯉꯣ, ꯁꯤ ꯈꯨꯠꯁꯥ ꯐꯖꯗꯦ꯫ ꯌꯣꯝꯕꯅꯦ꯫ ꯔꯣꯁꯁꯦ ꯌꯦꯡꯉꯨ꯫ ꯁꯤꯗꯒꯤ ꯍꯦꯟꯅ ꯆꯥꯎꯗꯧ ꯃꯥꯟꯗ꯭ꯔꯦꯗ꯫ ꯁꯤꯁꯦ ꯃꯤꯅꯤ ꯔꯣꯁꯅꯤ ꯀꯩꯅꯣ꯫ ꯃꯤꯅꯤ ꯔꯣꯁꯅꯦꯕ꯫ ꯇꯧꯔꯣ, ꯇꯧꯔꯣ꯫ ꯊꯦꯡꯈ꯭ꯔꯅꯤ꯫ ꯑꯗꯨꯅ ꯍꯣꯔꯦꯟ ꯄꯨꯡ 10 ꯈꯔ ꯍꯦꯜꯂꯞ, 10:30ꯗ ꯑꯗꯨꯋꯥꯏꯗ ꯑꯣꯏꯅ ꯂꯧꯕ ꯆꯠꯂꯨꯔꯒꯦ꯫ ꯑꯗꯨꯅ ꯆꯥ ꯒ꯭ꯂꯥꯁ ꯊꯛꯈꯤꯒꯦ꯫ ꯐꯤꯔꯣꯟꯁꯨ ꯑꯝꯇ ꯍꯣꯡꯗꯣꯛꯈꯤꯒꯦ꯫ ꯊꯕꯛ ꯑꯃꯨꯛ ꯍꯧꯖꯤꯛ ꯑꯩꯈꯣꯏ ꯕꯥꯒ ꯑꯃꯨꯛ ꯊꯕꯛ ꯑꯃꯨꯛ ꯆꯠꯀꯗꯕꯀꯣ꯫ ꯑꯩꯈꯣꯏ ꯕꯥꯒ ꯑꯩ ꯅꯨꯄꯤꯒ꯫ ꯑꯣꯃꯤꯀ꯭ꯔꯣꯟꯒꯤ ꯄꯣꯖꯤꯇꯤꯚ ꯀꯦꯁ ꯀꯣ, 32꯫ ꯁꯤꯕꯨꯗꯤ ꯉꯔꯥꯡꯅ ꯑꯗꯨꯝ ꯈꯪꯉꯦꯗ꯫ ꯈꯕꯔꯗ ꯐꯣꯡꯉꯛꯇ꯭ꯔꯤꯉꯩꯗ ꯋꯥꯠꯁꯑꯦꯞꯇ ꯂꯣꯏꯅꯃꯛ ꯁꯤꯌꯔ ꯇꯧꯅꯔꯦꯗꯅ꯫ ꯄꯨꯟꯅ ꯍꯧꯖꯤꯛ 39 ꯁꯨꯈ꯭ꯔꯦꯅ ꯑꯣꯃꯤꯀ꯭ꯔꯣꯟꯒꯤꯁꯦ꯫ ꯑꯗꯨꯅꯦꯕ ꯅꯍꯥꯟ ꯑꯩꯅ ꯍꯥꯏꯕꯗꯣ, ꯍꯦꯡꯒ꯭ꯂꯦꯟ ꯃꯌꯥꯝꯁꯦ ꯑꯣꯃꯤꯀ꯭ꯔꯣꯟ ꯑꯣꯏꯔꯝꯒꯅꯤ ꯍꯥꯏꯗꯣ ꯑꯣꯏꯁꯨ ꯑꯣꯏꯒꯅꯤꯅ ꯈꯜꯂꯦꯕꯀꯣ꯫ ꯌꯥꯝ ꯊꯨꯅ, ꯌꯥꯝ ꯊꯤꯅ ꯔꯦꯠꯁꯦ ꯌꯥꯝ ꯊꯤꯅ ꯍꯥꯏ ꯁ꯭ꯄꯤꯗꯇꯅꯦꯕ ꯇꯧꯔꯤꯁꯦ꯫ ꯑꯗꯨꯅ ꯉꯁꯤꯗꯤ ꯀꯣꯐꯤ ꯑꯃꯒ, ꯕ꯭ꯂꯦꯛ ꯀꯣꯐꯤ ꯍꯥꯎꯋꯦ꯫ ꯌꯥꯔꯕ? ꯆꯠꯂꯁꯦ ꯅꯠꯇ꯭ꯔꯥ? ꯕꯥꯏ ꯕꯥꯏ, ꯑꯩꯈꯣꯏꯗꯤ ꯕꯥꯏ ꯕꯥꯏ꯫ ꯀꯔꯤ? ꯀꯔꯤ? ꯃꯥꯡꯒꯣꯜ ꯑꯣꯏꯔꯣ꯫ ꯑꯣ, ꯍꯥꯏꯕ꯫ ꯇꯨꯡ꯫ ꯕꯥꯏ ꯕꯥꯏ꯫ ꯃꯥꯡꯒꯣꯜ ꯍꯥꯏꯁꯤ ꯀꯩꯅꯣ ꯏꯃꯥ ꯍꯥꯏꯔꯣ? ꯕꯥꯏ ꯕꯥꯏ, ꯕꯥꯏ ꯕꯥꯏ꯫ ꯍꯧꯖꯤꯛ ꯄꯨꯡ 9 ꯇꯥꯁꯟꯈ꯭ꯔꯦ꯫ ꯑꯗꯨꯅ ꯑꯩꯈꯣꯏ ꯊꯕꯛ ꯍꯜꯂꯛꯄ ꯀꯥꯟꯗ ꯏꯆꯥꯅꯨꯄꯥꯒꯤ ꯄꯩꯈꯥ ꯍꯥꯏꯗꯣꯛꯄꯒꯤ ꯇꯥꯏꯃꯤꯡꯗꯨꯁꯨ ꯆꯞ ꯆꯥꯅꯦꯕꯀꯣ, ꯄꯨꯡ 10ꯗꯒꯤ ꯂꯧꯕ ꯌꯥꯅꯦꯅ ꯍꯥꯏꯕꯅꯤꯅ꯫ ꯑꯗꯨꯒꯤ ꯐꯤꯕꯝꯗꯅꯤ ꯆꯠꯂꯤꯁꯦ꯫ ꯑꯗꯨꯅ ꯍꯣꯔꯦꯟ ꯑꯗꯨꯝ ꯍꯜꯂꯛꯄꯗ ꯑꯗꯨꯝ ꯃꯣꯏ ꯁ꯭ꯀꯨꯜꯗ ꯆꯪꯉꯒ ꯑꯗꯨꯝ ꯃꯥꯒꯤ ꯔꯤꯄꯣꯔꯠ ꯀꯥꯔꯗꯇꯣ ꯑꯗꯨꯝ ꯂꯧꯕꯤꯔꯛꯑꯅꯤ꯫ ꯒꯥꯔꯤ ꯈꯥꯝꯕꯝꯕꯨ ꯂꯩꯕ ꯖꯥꯠꯂꯣ? ꯊꯧꯖꯟꯕ ꯌꯥ ꯃꯥꯜꯂꯦꯅꯦ ꯍꯧꯖꯤꯛ꯫ ꯌꯥꯔꯦ, ꯌꯥꯔꯦ꯫ ꯉꯁꯥꯏꯃꯨꯛ ꯊꯧꯖꯤꯜꯂ ꯊꯝꯃꯁꯤ꯫ ꯑꯩꯁ꯫ ꯊꯕꯛ ꯂꯣꯏꯔꯦ꯫ ꯀ꯭ꯋꯥꯀꯩꯊꯦꯜꯗ ꯑꯃꯨꯛ ꯆꯪꯉꯤ꯫ ꯏꯆꯥꯅꯨꯄꯥꯒꯤ ꯄꯩꯈꯥ ꯍꯥꯏꯗꯣꯛꯄꯒꯤ ꯇꯥꯏꯃꯤꯡꯁꯨ ꯋꯥꯠꯂꯤꯕꯀꯣ, ꯃꯤꯅꯤꯠ 15 ꯀꯩꯅꯣ꯫ ꯑꯗꯨꯅ ꯕꯕꯥ ꯍꯣꯏꯒꯤ ꯌꯨꯝ ꯁꯥꯕꯗꯨꯁꯨ ꯕꯕꯥ ꯍꯥꯏꯔꯞ ꯁꯨꯝ ꯌꯦꯡꯅꯤꯡꯉꯦ ꯍꯥꯏꯕ, ꯀꯃꯥꯏ ꯀꯃꯥꯏꯅ ꯇꯧꯗꯣꯏꯅꯣꯗꯣ꯫ ꯑꯗꯨꯅ ꯀꯨꯏꯗꯤ ꯀꯨꯏꯔꯦ ꯂꯥꯛꯇꯕ꯫ ꯑꯝꯇ ꯆꯪꯉꯒ ꯌꯦꯡꯉꯨꯈꯤꯒꯦ꯫ ꯃꯅꯤꯡꯗ ꯌꯥꯝ ꯇꯧꯔꯤꯌꯦ꯫ ꯑꯩꯁꯦ ꯑꯃꯨꯛꯇ ꯆꯠꯀꯦ ꯆꯠꯀꯦꯅ ꯍꯥꯏꯕ, ꯉꯁꯤꯁꯦ ꯄꯨꯜꯂꯦ, ꯆꯠꯍꯧꯔꯁꯦꯅ꯫ ꯐꯔꯦ, ꯐꯔꯦ꯫ ꯅꯪ ꯏꯁꯇꯥꯐꯀꯤ ꯄ꯭ꯂꯥꯟꯗꯤ ꯇꯨꯡꯒꯤ ꯃꯊꯛꯀꯤ ꯁ꯭ꯋꯥꯏꯗ ꯃꯤꯁꯇ꯭ꯔꯤꯒ ꯇꯥꯟꯅꯕ ꯀꯔꯣꯝꯗ ꯍꯥꯞꯄꯅ ꯐꯔꯦꯅ ꯂꯧꯖꯩ, ꯅꯪꯒꯤ ꯂꯩꯖꯔꯤꯕ ꯂꯝꯃꯤꯠ ꯇꯨꯃꯤꯠꯁꯤꯒ꯫ ꯁꯣꯝꯗ ꯃꯃꯥꯡꯂꯣꯝꯗꯒꯤ ꯇꯧꯔꯒ ꯃꯄꯥꯟꯂꯣꯝꯗꯒꯤ ꯍꯥꯞꯄ꯫ ꯃꯥꯡꯒꯣꯜ ꯌꯨꯝꯒꯤ ꯃꯃꯥꯡ꯫ ꯀꯗꯥꯏꯗ ꯈꯥꯝꯃꯤ ꯒꯥꯔꯤ? ꯑꯣ, ꯁꯤꯗ ꯑꯃ ꯆꯠꯈ꯭ꯔꯦ, ꯆꯠꯈ꯭ꯔꯦ꯫ ꯌꯥꯝ ꯐꯔꯦꯗ, ꯗꯥꯎ ꯌꯥꯏꯗ ꯅꯪ ꯆꯠꯈꯤꯕ꯫ ꯁꯤꯗ ꯂꯩꯔꯝꯃꯒꯦ ꯍꯥꯏꯔꯣ? ꯍꯣꯏ, ꯂꯩꯔꯝꯃꯒꯦ꯫ ꯂꯩꯔꯝꯃꯒꯦ꯫ ꯁꯤꯗ ꯅꯪ ꯆꯪꯉꯛꯀꯗ꯭ꯔꯣ? ꯇꯜꯂꯦ꯫ ꯑꯩ ꯊꯦꯡꯅꯔꯣꯏ꯫ ꯊꯦꯡꯅꯔꯣꯏ꯫ ꯑꯗꯨꯅ ꯑꯝꯇ ꯆꯪꯉꯨꯈꯤꯒꯦ ꯀꯣ꯫ ꯏꯆꯥꯅꯨꯄꯥ ꯁ꯭ꯀꯨꯜꯗ ꯌꯧꯔꯛꯑꯦ꯫ ꯃꯥꯒꯤ ꯔꯤꯄꯣꯔꯠ ꯀꯥꯔꯗ ꯑꯝꯇ ꯂꯧꯔꯨꯈꯤꯒꯦ꯫ ꯀꯃꯥꯏꯅ ꯇꯧꯔꯦ? ꯀꯃꯥꯏꯅ ꯇꯧꯔꯦ? ꯇꯧꯔꯦ ꯀꯩꯅꯣ꯫ ꯃꯣꯏꯒꯤꯗꯤ ꯍꯧꯖꯤꯛꯇꯤ ꯔꯦꯡꯛ ꯄꯤꯗꯦꯗꯅ, ꯃꯣꯏꯗꯤ ꯒ꯭ꯔꯦꯗꯇ ꯄꯤꯗꯅ, 90 ꯄꯣꯏꯟꯠ ꯁꯝꯊꯤꯡ ꯆꯠꯄꯅꯦ꯫ ꯑꯗꯨꯒ ꯀꯩꯅꯣ ꯇꯧꯋꯦ, ꯉꯁꯤ ꯏꯟꯀꯝ ꯇꯦꯛꯁꯀꯤꯗꯣ ꯂꯣꯏꯔꯦꯕꯀꯣ꯫ ꯑꯗꯨꯒ ꯅꯪꯒꯤ ꯕꯅꯥꯟꯗꯣ, ꯅꯪꯒꯤ ꯁ꯭ꯄꯦꯂꯤꯡꯗꯣ ꯍꯩꯁ ꯑꯃ ꯋꯥꯠꯄ, ꯃꯗꯨꯒꯤ ꯑꯃꯨꯛ ꯇꯧꯅ ꯂꯩꯔꯕ꯫ ꯑꯗ ꯃꯣꯏ ꯍꯣꯔꯦꯟ ꯁꯦꯝꯗꯣꯛꯑꯝꯃꯒꯦ ꯍꯥꯏꯕ꯫ ꯑꯗꯨꯒ ꯑꯩ ꯍꯌꯦꯡ ꯑꯣꯏꯅ ꯂꯧꯕ ꯂꯥꯛꯑꯒꯦ ꯍꯥꯏꯔꯦ꯫ ꯁꯤꯒꯨꯝꯕ ꯇꯥꯏ꯫ ꯑꯗꯨ ꯃꯣꯏ ꯑꯣꯐꯤꯁ ꯑꯋꯥꯔꯗ ꯑꯗꯨꯝ ꯑꯩꯈꯣꯏ ꯑꯧ, ꯌꯥꯔꯦ꯫ ꯆꯠꯄ ꯂꯣꯏ ꯌꯥꯕ꯭ꯔꯥ? ꯑꯧ, ꯌꯥꯔꯦ꯫ ꯍꯥꯏꯗꯤ ꯍꯌꯦꯡꯁꯨ ꯃꯣꯏ ꯄꯩꯈꯥ ꯍꯥꯏꯗꯣꯛꯀꯗꯕ ꯂꯩꯔꯤꯕ꯫ ꯑꯣ꯫ ꯑꯗꯨꯅ ꯍꯌꯦꯡ ꯁꯤꯒꯨꯝꯕ ꯀꯥꯟꯗ ꯑꯗꯨꯝ ꯂꯥꯛꯄꯤꯔꯣ ꯍꯥꯏꯔꯕ꯫ ꯑꯗꯨꯅ ꯂꯣꯏꯔꯦ꯫ ꯏꯆꯥꯅꯨꯄꯥꯒꯤ ꯄꯩꯈꯥꯁꯨ 90 ꯄꯣꯏꯟꯠ ꯁꯝꯊꯤꯡ ꯆꯠꯇꯥꯏ꯫ ꯑꯗꯨꯅ ꯄ꯭ꯔꯣꯃꯣꯇꯦꯠ ꯇꯨ ꯀ꯭ꯂꯥꯁ 6 ꯃꯤꯡ ꯆꯠꯂꯣ ꯍꯥꯏꯔꯛꯑꯅꯤ꯫ 6ꯇꯔꯣ? ꯑꯣ꯫ 5ꯅꯤꯅ ꯀꯥꯔꯤꯁꯦ꯫ ꯑꯣ꯫ ꯑꯕꯨꯡꯉꯣ, ꯅꯪꯒꯤ ꯀꯩꯅꯣ ꯄꯨꯔꯦ ꯂꯥꯛꯑꯣ꯫ ꯔꯤꯄꯣꯔꯠ ꯀꯥꯔꯗ ꯌꯦꯡꯉꯨ ꯂꯥꯛꯑꯣ꯫ ꯔꯤꯄꯣꯔꯠ ꯀꯥꯔꯗ ꯌꯦꯡꯉꯨ ꯂꯥꯛꯑꯣ꯫ ꯀꯝ ꯑꯣꯟ꯫ ꯂꯥꯛꯑꯣ, ꯅꯣꯏꯒꯤꯗꯤ ꯔꯦꯡꯛ ꯄꯤꯗꯤꯌꯦ꯫ 90꯫ ꯅꯪꯒꯤ ꯇꯨ ꯌꯦꯡꯉꯨ ꯇꯨ, ꯅꯪꯒꯤ ꯔꯤꯄꯣꯔꯠ ꯀꯥꯔꯗꯇꯣ꯫ ꯁꯦ, ꯀꯣꯡꯒ꯭ꯔꯦꯠꯁ꯫ ꯍꯌꯦꯡ KFC ꯈꯥꯏꯔꯒ ꯕꯕꯥꯅ ꯍꯣꯔꯦꯟ ꯁꯥꯔꯒꯦ KFCꯗꯣ ꯌꯥꯔꯗꯅ꯫ ꯑꯗꯨ ꯅꯠꯇꯦ, ꯁꯤ ꯂꯩꯔꯦ, ꯃꯈꯥ ꯂꯩꯔꯦ, ꯔꯤꯄꯣꯔꯠ ꯀꯥꯔꯗ ꯁꯤ ꯂꯩꯔꯦ꯫ ꯏꯆꯥꯗꯤ ꯑꯩꯉꯣꯟꯗꯤ ꯍꯦꯛ ꯆꯥꯔꯦ꯫ ꯑꯗꯨ ꯂꯩꯔꯦ ꯔꯤꯄꯣꯔꯠ ꯀꯥꯔꯗ꯫ 90 ꯄꯣꯏꯟꯠ ꯁꯝꯊꯤꯡ ꯆꯠꯂꯦ꯫ ꯌꯥꯔꯦ, ꯀꯩꯗꯧꯔꯒꯦ? ꯃꯣꯔ ꯗꯦꯟ ꯏꯅꯐ꯫ ꯆꯥꯛ ꯆꯥꯊꯣꯛꯑꯒꯦ꯫ ꯁꯤ ꯃꯃꯥꯒꯤꯅꯦ ꯁꯤꯗꯤ꯫ ꯁꯤ ꯆꯥꯛꯁꯤ ꯈꯔ ꯍꯥꯞꯄꯨ꯫ ꯅꯪ ꯌꯦꯟ ꯆꯥꯒꯗ꯭ꯔꯣ? ꯆꯤꯀꯟ? ꯆꯤꯀꯟ ꯆꯥꯒꯗ꯭ꯔꯣ? ꯍꯥ? ꯄꯤꯖꯔꯔꯣꯏ ꯃꯥ꯫ ꯁꯤꯗꯤ ꯃꯇꯨꯝ ꯃꯆꯥꯗ ꯄꯤꯌꯨꯁꯦ꯫ ꯁꯦ, ꯁꯦ, ꯁꯦ꯫ ꯑꯗꯨ ꯂꯧꯔꯒ ꯀꯔꯤ ꯍꯥꯏꯒꯗꯕ? ꯌꯥꯔꯦ꯫ ꯁꯤꯗꯤ ꯕꯣꯕꯣꯛꯀꯤ ꯏꯟꯖꯥꯡꯅꯤ꯫ ꯀꯔꯤ ꯏꯟꯖꯥꯡꯅꯣ ꯈꯪꯗꯦ꯫ ꯕꯣꯕꯣꯛꯁꯤꯅ ꯉꯥꯁꯦ ꯊꯥꯛꯈꯤꯁꯤꯅꯕ ꯍꯟꯗꯛ ꯃꯔꯛꯁꯤꯅ꯫ ꯀꯪ ꯒꯨꯗ꯫ ꯑꯗꯨꯅ ꯆꯥꯛ ꯆꯥꯊꯣꯛꯑꯒꯦ꯫ ꯎꯇꯤ ꯊꯣꯡꯉꯦ ꯑꯩꯈꯣꯏꯗꯤ꯫ ꯆꯥꯛ ꯌꯥꯅꯤ꯫ ꯑꯁꯤ ꯃꯗꯨ ꯈꯔ ꯍꯥꯞꯄꯣ꯫ ꯅꯪ ꯌꯦꯟ ꯄꯤꯔꯒꯦ ꯀꯩꯗꯧꯔꯒꯦ? ꯌꯥꯗ꯭ꯔꯥ? ꯁꯤ ꯌꯦꯟꯗꯣ ꯈꯔ ꯍꯥꯞꯄꯤꯌꯨꯁꯦ ꯃꯥꯏ꯫ ꯆꯥꯛ ꯇꯣꯛꯑꯦ꯫ ꯑꯩꯈꯣꯏ ꯕꯥ ꯑꯃꯨꯛ ꯀꯕꯣꯛ ꯄꯨꯈꯠꯂꯦ꯫ ꯀꯕꯣꯛ ꯆꯥꯔꯒꯦꯔꯥ? ꯀꯕꯣꯛ ꯆꯥꯈ꯭ꯔꯦ꯫ ꯆꯥꯎ, ꯆꯥꯎ, ꯀꯕꯣꯛ꯫ ꯊꯣꯏꯕꯤ, ꯅꯃꯥꯏꯗꯤ ꯐꯖꯔꯦ, ꯃꯣꯠꯄꯗ꯫ ꯃꯣꯠꯄꯗ ꯂꯣꯏꯔꯦꯍꯦ꯫ ꯈꯔꯦꯛ ꯊꯥꯡꯕ ꯑꯉꯥꯡꯗꯣ ꯑꯣꯟꯗꯣꯔꯦ ꯅꯪ꯫ ꯑꯃ ꯃꯥꯏ ꯇꯩꯊꯣꯛꯄꯤꯌꯦ꯫ ꯈꯔꯦꯛ, ꯈꯔꯦꯛ ꯉꯥꯛꯇ ꯉꯥꯏꯈ꯭ꯔꯦ꯫ ꯐꯖꯔꯦꯍꯦ꯫ ꯐꯖꯔꯕ ꯍꯪꯉꯣ ꯕꯥꯆꯧꯗ꯫ ꯆꯥꯎ, ꯆꯥꯎ꯫ ꯌꯦꯅꯤꯡꯕ ꯆꯥꯏꯗꯨꯕꯨ, ꯆꯥꯏꯗꯨꯕꯨ ꯆꯥꯅꯤꯡꯕ ꯄꯣꯛꯄ꯭ꯔꯅꯦ? ꯆꯥꯅꯤꯡꯕ ꯄꯣꯛꯄ꯭ꯔꯅꯦ? ꯈꯔ ꯊꯨꯅꯤ ꯊꯨꯅꯤ ꯇꯧꯕꯅꯦ꯫ ꯗꯦ, ꯑꯗꯨ ꯄꯤꯔꯣ꯫ ꯃꯇꯦꯡ ꯈꯔ ꯄꯤꯔꯣ ꯑꯩꯉꯣꯟꯗ꯫ ꯁꯤꯁꯤꯃꯒ ꯆꯥꯈꯤꯒꯦ꯫ ꯁꯦ, ꯑꯩꯈꯣꯏꯗꯤ ꯁꯦ꯫ ꯁ꯭ꯃꯥꯏꯂꯤ ꯐꯦꯁ, ꯑꯊꯨꯝꯕ ꯉꯥꯛꯇ ꯂꯩꯔꯦ ꯑꯩꯈꯣꯏ꯫ ꯑꯌꯥꯛꯄ ꯌꯥꯎꯕꯅꯤ, ꯀꯩꯗꯧꯔꯒꯦ ꯑꯗꯨꯗ? ꯀꯔꯤ ꯑꯌꯥꯛꯄ? ꯌꯦꯡꯉꯣ꯫ ꯑꯣ, ꯕꯤꯁꯀꯨꯠꯂꯣ? ꯕꯤꯁꯀꯨꯠꯀꯨꯝꯕ꯫ ꯑꯕꯨꯡꯉꯣ, ꯉꯁꯥꯏꯗꯤ ꯆꯧ ꯂꯨꯄꯥ, ꯆꯧ ꯈꯤꯇ ꯂꯧꯒꯦꯔꯥ? ꯀꯥꯟꯗꯦ, ꯇꯞꯇꯥꯏ ꯆꯥꯁꯤꯜꯂ ꯂꯣꯏꯔꯦ꯫ ꯁꯤꯅ ꯄꯨꯛ ꯏꯟꯊꯣꯔꯦ ꯑꯃꯨꯛ ꯍꯥꯏꯗꯣꯏꯅꯦ ꯑꯩꯅ ꯑꯃꯨꯛ꯫ ꯆꯥꯕꯗꯤ ꯄꯨꯡꯆꯥ ꯆꯥꯗꯣꯏꯅꯦ ꯑꯩꯁꯦꯀꯣ꯫ ꯑꯗꯨꯅ ꯅꯨꯡꯊꯤꯟ ꯑꯃꯨꯛ ꯌꯧꯔꯝꯃꯦ ꯀꯩꯗꯧꯔꯦ? ꯁꯨꯝ ꯍꯧꯒꯠꯂꯒ ꯆꯥꯕ ꯐꯩ꯫ ꯐꯩ ꯇꯧꯕꯅꯦ ꯉꯁꯥꯏ ꯊꯕꯛ ꯀꯌꯥꯝ ꯇꯧꯔꯨꯔꯕꯅꯤ꯫ ꯌꯥꯝ ꯀꯟꯅ ꯇꯧꯔꯝꯃꯅꯤ, ꯐꯃꯨꯡꯗ ꯐꯩꯖꯨꯞ ꯁꯨꯞꯄꯒ꯫ ꯃꯥꯅꯦ꯫ ꯊꯣꯏꯕꯤ, ꯍꯥꯎꯔꯕꯣ? ꯆꯥ ꯊꯛꯏꯁꯦ ꯍꯥꯎꯕ꯭ꯔꯕ? ꯍꯥꯎꯋꯤ꯫ ꯃꯃꯥ, ꯑꯗꯨꯗꯤ ꯁ꯭ꯋꯥꯏ ꯇꯨꯝꯃꯣꯔꯥ? ꯃꯤ ꯅꯆꯥꯅꯨꯄꯥ꯫ ꯃꯤ ꯅꯪ ꯍꯨꯒꯦꯔꯣ? ꯅꯪ ꯍꯣꯔꯦꯟ ꯃꯤ? ꯍꯨꯒꯦꯔꯕ? ꯅꯠꯇꯦ, ꯆꯥꯔꯤꯁꯦ, ꯍꯥꯏꯕꯗꯤ, ꯅꯣꯏ ꯆꯥꯅꯤꯡꯕ꯭ꯔꯥꯒ ꯍꯪꯗꯕ꯫ ꯑꯗꯨꯅꯦ, ꯑꯩꯅ ꯃꯥ ꯌꯥꯝ ꯉꯛꯄ ꯑꯃ꯫ ꯑꯩ ꯆꯥꯔꯤꯁꯤꯅ ꯁꯨꯡꯍꯪ ꯍꯪꯉꯣꯏꯕ ꯃꯥ ꯃꯤꯉꯣꯟꯗ꯫ ꯍꯥꯔ, ꯍꯥꯔ, ꯍꯥꯔ꯫ ꯈꯣꯠꯇꯣꯛꯎ꯫ ꯂꯣꯏꯔꯀꯥꯟꯗ ꯍꯪꯉꯦ ꯌꯥꯝ꯫ ꯑꯩ ꯊꯕꯛ ꯇꯧꯔꯨꯒꯦꯀꯣ꯫ ꯆꯥꯔꯣ꯫ ꯀꯃꯥꯏꯅ, ꯀꯃꯥꯏꯅ? ꯃꯤꯠꯇꯨ, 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 ꯀꯗꯥꯏ, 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 ꯕꯥꯕꯥ, ꯁꯤꯗ꯫ ꯑꯁ, ꯃꯥꯏꯁꯦ ꯁꯤ ꯕꯤꯁꯀꯨꯠ ꯆꯥꯔ ꯍꯥꯎꯋꯤ ꯁꯤꯅꯤ꯫ ꯑꯃꯨꯛꯇ ꯇꯧ, ꯑꯃꯨꯛꯇ ꯇꯧ, ꯑꯃꯨꯛꯇ ꯇꯧ꯫ ꯑꯗꯨ ꯑꯝꯇ ꯇꯧꯁꯜꯂꯨ꯫ ꯑꯩꯈꯣꯏ ꯌꯝꯃꯤ ꯀꯥꯏꯅꯒ ꯇꯧꯕꯗꯨꯅꯦꯕ꯫ ꯇꯧꯔꯅꯨ, ꯇꯧꯔꯣ꯫ ꯁꯤꯗ ꯒꯨꯜꯀꯣꯟꯗꯤ ꯅꯝꯃꯦꯗꯅ, ꯑꯗ ꯕꯤꯁꯀꯨꯠꯁꯦ ꯅꯝꯁꯤꯜꯂꯦꯗꯅ, ꯃꯥꯅ ꯆꯥꯏꯁꯦ꯫ ꯀꯥꯏ ꯃꯤꯠꯇꯨ, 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 ꯃꯤꯠꯇꯨ ꯇꯧꯗ꯭ꯔꯥ? ꯊꯨꯝꯃꯜꯂꯦ, ꯀꯣꯛꯇꯣ ꯍꯥꯏ, ꯇꯞꯅ ꯍꯥꯏꯒꯗꯕꯅꯦ꯫ ꯍꯥꯏꯅ ꯇꯞꯅ ꯍꯥꯏꯒꯗꯕꯅꯦ꯫ ꯃꯤ ꯑꯣꯁꯀꯔ ꯑꯦꯋꯥꯔꯗ ꯐꯪꯉꯤ ꯀꯩꯗꯧꯔꯒꯦ ꯑꯦꯛꯇꯤꯡꯗ? ꯑꯗ ꯒꯨꯗ꯫ ꯑꯣ, ꯄꯔꯐꯦꯛ! ꯄꯔꯐꯦꯛ ꯁꯣꯠ! ꯀꯜꯂꯦ ꯃꯥꯏꯁꯤꯗꯤ꯫ ꯆꯥꯎ, ꯆꯥꯎ꯫ ꯍꯧꯖꯤꯛ ꯄꯨꯡ 7 ꯇꯥꯈ꯭ꯔꯦ꯫ ꯁꯦ꯫ ꯑꯩꯗꯤ ꯉꯁꯥꯏ ꯆꯥ ꯊꯛꯑ ꯃꯇꯨꯡꯗ ꯑꯩꯗꯤ ꯑꯗꯨꯝ ꯂꯦꯞꯇꯣꯞꯇ ꯑꯩ ꯊꯕꯛ ꯑꯗꯨꯝ ꯐꯝꯃꯒ ꯂꯩꯔꯕꯀꯣ꯫ ꯍꯥꯏꯗꯤ ꯍꯧꯒꯠꯄ ꯌꯥꯗ꯭ꯔꯕ꯫ ꯇꯟꯖꯥ ꯑꯃ ꯆꯥꯗꯅꯕꯀꯣ꯫ ꯑꯗꯣ ꯍꯧꯖꯤꯛ ꯊꯕꯛ ꯂꯣꯏꯁꯜꯂꯦ꯫ ꯑꯗꯨꯅ ꯃꯣꯏ ꯆꯥꯛ ꯆꯥꯗꯣꯏꯒꯤ ꯇꯧꯔꯤꯌꯦ꯫ ꯑꯗꯨ ꯑꯝꯇ ꯌꯦꯡꯉꯨꯈꯤꯒꯦ꯫ ꯆꯥꯛꯄꯨꯗꯤ ꯀꯌꯥꯕꯨꯗꯤ, ꯑꯩꯕꯨꯗꯤ ꯀꯌꯥꯕꯨꯗꯤ ꯆꯥꯅꯤꯡꯗ꯭ꯔꯤꯕ꯫ ꯑꯗꯣ ꯑꯩꯈꯣꯏ ꯕꯥꯍꯣꯏ, ꯑꯩꯈꯣꯏ ꯃꯥꯍꯣꯏ, ꯃꯣꯏ ꯍꯥꯟꯅ ꯆꯥꯈꯤꯗꯣꯔꯦ, ꯑꯉꯥꯡꯒ ꯄꯨꯂꯞ꯫ ꯃꯆꯨ ꯁꯤꯗ ꯂꯥꯛꯑꯣꯗꯅ, ꯃꯆꯨ ꯑꯍꯟ꯫ ꯀꯥꯏꯗ? ꯀꯥꯏꯗ? ꯁꯤꯗ ꯃꯆꯨ ꯑꯍꯟꯗꯣ, ꯃꯣꯏ ꯑꯅꯤ ꯆꯥꯗꯣꯏꯅꯤ꯫ ꯅꯪ ꯀꯥꯏ ꯐꯝꯒꯦ ꯍꯥꯏꯅꯣ? ꯅꯪ ꯀꯥꯏ ꯐꯝꯒꯦ, ꯗꯤꯅ? ꯁꯤꯗ ꯐꯝꯃꯨ ꯂꯥꯛꯑꯣꯅꯦ, ꯅꯪ꯫ ꯑꯣ, ꯕꯨꯡꯉꯣꯁꯨ ꯁꯤꯗ ꯐꯝꯃꯤꯔꯣ? ꯕꯦꯝꯃꯒ? ꯊꯣꯏꯕꯤꯒ, ꯊꯣꯏꯕꯤꯒ꯫ ꯕꯦꯝꯃ, ꯑꯗꯨꯝ ꯈꯔ ꯆꯪꯁꯤꯜꯂꯣ꯫ ꯇꯧ, ꯇꯧ, ꯇꯧ꯫ ꯒꯨꯗ, ꯇꯥꯃꯣ ꯆꯧꯒ ꯅꯨꯡꯁꯤꯅꯅ ꯁꯥꯟꯅꯗꯨꯅ ꯂꯩꯒꯗꯕꯅꯤꯀꯣ꯫ ꯏꯁꯩ ꯂꯣꯏꯔꯦ꯫ ꯅꯪꯒꯤ ꯍꯥꯏꯔꯣ, ꯍꯥꯏꯔꯣ꯫ ꯏꯁꯤꯡꯁꯦ꯫ ꯀꯩꯗꯧꯔꯒꯦ ꯑꯣꯟꯊꯣꯛꯏꯁꯤꯕꯣ? ꯑꯗꯨꯅ ꯑꯩꯗꯤ ꯀꯣꯟꯅ ꯆꯥꯔꯅꯤ, ꯅꯨꯄꯤꯒꯗꯤ ꯑꯩꯈꯣꯏ ꯏꯕꯥꯅꯤ꯫ ꯑꯗꯨꯗꯤ ꯑꯩ ꯆꯥꯍꯧꯔꯒꯦ꯫ ꯅꯪ ꯆꯥꯔꯒꯦ ꯍꯥꯏꯔꯣ? ꯆꯥꯔꯣ, ꯆꯥꯔꯣ꯫ ꯑꯩ ꯏꯅꯥꯎꯄꯤꯗꯨꯁꯨ ꯃꯁꯥ ꯈꯤꯇꯪ ꯅꯨꯡꯉꯥꯏꯇꯦ ꯍꯥꯏꯕꯀꯣ꯫ ꯑꯗꯨꯒꯤ꯫ ꯑꯗꯨꯅ ꯑꯉꯥꯡꯁꯦ ꯉꯁꯥꯏꯗꯒꯤ ꯃꯌꯥꯝꯕꯒ ꯑꯗꯨꯝ ꯁꯥꯟꯅ ꯂꯩꯔꯝꯃꯤꯁꯦ꯫ ꯍꯣꯏ꯫ ꯁꯤꯅ ꯑꯩ ꯇꯣꯠꯂꯒꯦꯀꯣ꯫ ꯆꯥꯔꯣ, ꯆꯥꯔꯣ, ꯆꯥꯔꯣ꯫ ꯆꯥꯔꯣꯀꯣ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤꯅ ꯐꯖꯅ ꯂꯩꯕꯤꯌꯣ꯫ So please be safe and be healthy. Bye bye. Bye bye. Good night. Good night. And then, two, two. ꯆꯨꯝꯃꯤ꯫ ꯕꯥꯏ ꯕꯥꯏ ꯀꯣ꯫ ꯌꯥꯔꯦ, ꯌꯥꯔꯦ, ꯆꯨ ꯇꯧ, ꯆꯨ ꯇꯧ, ꯆꯨ ꯇꯧ, ꯆꯨ ꯇꯧ꯫ ꯑꯉꯥꯡ ꯆꯨ꯫ ꯆꯥꯛ ꯆꯥꯔꯝꯗꯥꯏꯗ ꯌꯥꯔꯦ꯫ ꯀꯔꯟ ꯇꯧꯅꯨ, ꯃꯃꯥꯅ ꯍꯥꯏꯕ ꯆꯥꯔꯣ꯫ ꯅꯠꯇ꯭ꯔꯣ?